ꯅꯪꯅ ꯁꯤ ꯂꯩꯔꯝꯃꯣ ꯑꯩꯒꯤ ꯏꯆꯥꯅꯨꯄꯤꯗ ꯁꯣꯛꯄ ꯌꯥꯔꯣꯏ 이거 ꯊꯣꯛꯂꯣꯏ ꯅꯠꯇ꯭ꯔꯣ ꯉꯝꯖꯔꯣꯏ ꯑꯁꯨꯛ ꯏꯪꯕꯁꯤꯗ ꯑꯩꯅ ꯁꯤꯗ ꯐꯝꯃꯤꯁꯦ ꯀꯔꯤꯒꯤꯅꯣ ꯈꯪꯕ ꯃꯌꯥꯝ ꯑꯩ ꯍꯥꯏꯖꯔꯛꯀꯦ ꯁꯨꯃꯥꯏꯅ ꯇꯧꯕꯅꯦ 다걸어봐 낭디 이루 톡로이 나트로 ꯉꯝꯖꯔꯣꯏ 에마 나야 누파세 그래 이비마 कारिनो माना तोरीसे इरु थोको हाइबा सुमजाजादे नुसा जाइना सुमले 이말라게 걸어보다 이라모아요 장비 활동비 다시라고 전에 피마용다 고로바 낭나 시 ꯂꯩꯔꯝꯃꯣ 고로바 ꯅꯪꯅ ꯁꯤꯗꯒꯤ ꯏꯔꯨ ꯊꯣꯛꯇ꯭ꯔꯗꯤ ꯑꯩꯒꯤ ꯏꯆꯥꯅꯨꯄꯤꯗ ꯁꯣꯛꯄ ꯌꯥꯔꯣꯏ ꯈꯪꯉꯩꯗꯅ ꯑꯩ ꯈꯤꯇ ꯏꯔꯨ ꯊꯣꯛꯂꯨꯔꯒꯦ enembok hingchabi ꯑꯁꯤꯅꯤ ꯑꯩꯒꯤ ꯋꯥꯔꯤ ꯑꯗꯨꯅ 1 2 3